ꯅꯨꯃꯤꯠ ꯅꯤꯅꯤꯗꯤ ꯍꯧꯈ꯭ꯔꯦ꯫ ꯑꯗꯨꯕꯨ ꯃꯥꯂꯦꯝꯅ ꯏꯔꯩꯅꯨꯗ ꯐꯣꯟ ꯇꯧꯕꯗꯤ ꯏꯔꯩꯅꯨꯅ ꯄꯥꯏꯈꯤꯗ꯭ꯔꯦ꯫ ꯂꯥꯏꯖꯅ ꯏꯔꯩꯅꯨꯗ ꯆꯩꯔꯝꯕ ꯅꯨꯃꯤꯠꯇꯨꯗꯒꯤ ꯏꯔꯩꯅꯨꯅ ꯃꯥꯂꯦꯝꯒꯤ ꯀꯣꯜ ꯄꯥꯏꯈꯤꯗ꯭ꯔꯦ꯫ ꯍꯔꯥꯎ ꯍꯔꯥꯎ ꯀꯣꯜ ꯄꯥꯏꯔꯝꯂꯒ ꯑꯃꯨꯛ ꯄꯥꯏꯈꯤꯗꯕꯗꯨꯗꯗꯤ ꯃꯥꯂꯦꯝ ꯂꯩꯐꯝ ꯈꯪꯗ꯭ꯔꯕꯅꯤ, ꯀꯔꯤ ꯇꯧꯈ꯭ꯔꯕꯅꯣ ꯈꯟꯕꯗ꯫ ꯑꯗꯨꯒ ꯀꯦꯐꯦꯗ ꯂꯥꯛꯀꯗꯕꯁꯨ ꯑꯇꯣꯞꯄ ꯁꯥꯏꯠꯇ ꯊꯕꯛ ꯈꯔ ꯆꯤꯟꯕꯒꯤ ꯃꯥ ꯏꯔꯩꯅꯨꯒꯤ ꯃꯅꯥꯛꯇ ꯍꯥꯏꯗꯣꯔꯛꯄ ꯉꯝꯗꯦ꯫ ꯃꯔꯝꯗꯣ ꯃꯥꯂꯦꯝꯗꯤ ꯁꯨꯈꯪ ꯈꯪꯖꯕ ꯅꯠꯇꯦ꯫ ꯑꯗꯨꯕꯨ ꯉꯁꯤꯗꯤ ꯅꯨꯡꯊꯤꯜ ꯅꯨꯃꯤꯗꯥꯡ ꯋꯥꯏꯔꯝ ꯑꯗ꯭ꯋꯥꯏꯗꯨꯗ ꯏꯔꯩꯅꯨꯒꯤ ꯃꯅꯥꯛꯇ ꯆꯠꯀꯦ ꯍꯥꯏꯗꯅ ꯂꯥꯛꯏ꯫ ꯀꯦꯐꯦ ꯑꯗꯨꯒꯤ ꯃꯅꯥꯛꯇ ꯒꯥꯔꯤꯗꯣ ꯈꯥꯝꯂꯝꯂꯒ ꯀꯦꯐꯦ ꯃꯅꯨꯡꯗ ꯆꯪꯂꯛꯏ꯫ ꯏꯔꯩꯅꯨꯗꯣ ꯑꯇꯣꯞꯄ ꯀꯁꯇꯃꯔꯒꯤ ꯑꯣꯔꯗꯔ ꯄꯨꯗꯨꯅ ꯊꯣꯛꯂꯛꯄꯅꯤ, ꯅꯣꯛꯃꯤ ꯅꯣꯛꯃꯤ ꯇꯧꯖꯗꯨꯅ꯫ ꯄꯣꯠꯇꯣ ꯄꯥꯏꯔꯒ ꯊꯣꯛꯂꯛꯄꯗ ꯃꯥꯂꯦꯝꯅ ꯆꯪꯂꯛꯄꯒ ꯃꯄꯥ ꯆꯥꯅꯈ꯭ꯔꯦ꯫ ꯃꯥꯂꯦꯝꯅꯁꯨ ꯏꯔꯩꯅꯨꯅꯁꯨ ꯑꯅꯤꯃꯛ ꯆꯞ ꯃꯥꯟꯅꯅ ꯉꯥꯏꯍꯥꯛ ꯆꯞ ꯆꯞ ꯂꯦꯞꯄꯤ꯫ ꯑꯗꯨꯕꯨ ꯏꯔꯩꯅꯨ ꯁꯥꯎꯅꯤꯡꯕꯗꯨꯅ ꯐꯦꯠ ꯍꯥꯏꯗꯣꯛꯂꯒ ꯃꯥꯂꯦꯝꯕꯨ ꯎꯁꯤꯟꯅꯗ ꯑꯇꯣꯞꯄ ꯃꯤꯒꯤ ꯄꯣꯠꯇꯨ ꯅꯣꯛꯃꯤ ꯅꯣꯛꯃꯤ ꯇꯧꯗꯨꯅ ꯄꯤꯈ꯭ꯔꯦ꯫ ꯃꯥꯂꯦꯝ ꯏꯔꯩꯅꯨꯗ ꯃꯨꯟꯅ ꯑꯃꯨꯛꯇꯪ ꯌꯦꯡꯂꯝꯂꯒ ꯃꯥꯁꯨ ꯅꯥꯀꯟꯗ ꯂꯩꯔꯤꯕ ꯆꯤꯌꯔꯗꯨ ꯆꯤꯡꯁꯤꯟꯗꯨꯅ ꯐꯝꯊꯩ꯫ ꯃꯥꯂꯦꯝꯒꯤ ꯃꯅꯥꯛꯇꯗꯤ ꯏꯔꯩꯅꯨ ꯁꯨꯡꯆꯪ ꯆꯪꯁꯤꯟꯗꯦ, ꯋꯥꯍꯪ ꯑꯃꯠꯇ ꯐꯥꯎꯕ ꯍꯪꯂꯝꯗꯅ ꯃꯅꯨꯡꯗ ꯑꯗꯨꯝ ꯆꯪꯈ꯭ꯔꯦ꯫ ꯇꯧꯅꯔꯤꯕ ꯃꯑꯣꯡꯗꯨꯗꯤ ꯃꯅꯨꯡꯗꯒꯤ ꯂꯤꯂꯤꯅ ꯎꯔꯕꯅꯤꯅ ꯏꯔꯩꯅꯨꯅ ꯆꯪꯂꯛꯄꯒ ꯂꯤꯂꯤꯅ ꯉꯥꯡꯕꯣꯏ ꯀꯔꯤꯕꯣꯏ ꯍꯥꯏꯔꯛꯏ꯫ "ꯀꯩꯅꯣ, ꯗꯥ ꯃꯥꯂꯦꯝ ꯐꯝꯃ ꯂꯩꯔꯤꯁꯦ ꯅꯪ ꯀꯩꯝꯇ ꯍꯪꯂꯝꯗ꯭ꯔꯤ ꯀꯩꯒꯤꯅꯣ?" "ꯑꯩ ꯇꯜꯂꯦ ꯂꯤꯂꯤ, ꯃꯥꯒ ꯑꯣꯟꯁꯤꯟꯅꯅꯤꯡꯗꯦꯕ, ꯑꯗꯨꯒꯤ ꯑꯩ ꯍꯪꯂꯝꯗꯕꯅꯤ꯫" "ꯑꯗꯨ ꯑꯣꯏꯔꯁꯨ ꯃꯥꯒ ꯐꯅ ꯑꯣꯟꯁꯤꯟꯅꯅꯤꯡꯗ꯭ꯔꯁꯨ ꯍꯧꯖꯤꯛꯀꯤꯗꯤꯅꯦ ꯃꯥꯁꯦ ꯑꯩꯈꯣꯏꯒꯤ ꯀꯁꯇꯃꯔꯅꯤ, ꯑꯗꯨꯅ ꯍꯪꯐꯝ ꯊꯣꯛꯇꯕ꯭ꯔꯥꯕ?" "ꯑꯁ, ꯂꯤꯂꯤ, ꯌꯥꯔꯦꯕ, ꯆꯠꯂꯣ, ꯅꯪ ꯍꯪꯉꯨꯆꯣ, ꯑꯩꯗꯤ ꯍꯪꯉꯔꯣꯏ꯫" "ꯌꯥꯔꯦ, ꯆꯠꯂꯣꯃꯤ, ꯑꯩ ꯁꯤꯗ ꯊꯕꯛ ꯇꯧꯔꯤꯕ, ꯅꯪ ꯍꯪꯉꯨꯆꯣ, ꯆꯠꯂꯣ꯫" "ꯑꯩ ꯇꯜꯂꯦꯕ, ꯅꯪ ꯍꯪꯉꯨꯔꯣꯕ꯫" ꯀꯁꯇꯃꯔ ꯑꯃꯅ ꯀꯦꯐꯦꯁꯤꯗ ꯆꯪꯂꯛꯇꯨꯅ ꯀꯨꯏꯅ ꯁꯥꯡꯅ ꯋꯥꯍꯩ ꯑꯃꯠꯇ ꯍꯥꯏꯗ ꯐꯝꯍꯟꯗꯨꯅ ꯊꯝꯕꯁꯤ ꯃꯣꯏꯒꯤ ꯔꯨꯜꯗ ꯌꯥꯎꯗꯦ꯫ ꯑꯗꯨꯅ ꯃꯦꯅꯦꯖꯔ ꯎꯔꯗꯤ ꯉꯥꯡꯕ ꯆꯩꯕ ꯇꯥꯔꯦ ꯍꯥꯏꯗꯅ ꯏꯔꯩꯅꯨꯅꯁꯨ ꯆꯠꯂꯣ ꯍꯪꯉꯨ ꯌꯥꯗ꯭ꯔꯕꯅꯤꯅ ꯂꯤꯂꯤꯗ ꯑꯣꯏꯅ ꯃꯥꯂꯦꯝꯒꯤ ꯃꯅꯥꯛꯇ ꯂꯥꯛꯏ꯫ "ꯗꯥ ꯃꯥꯂꯦꯝ, ꯀꯩ ꯆꯥꯁꯤꯒꯦ?" "ꯀꯣꯐꯤ ꯑꯃꯈꯛꯇꯪ ꯊꯛꯀꯦ꯫ ꯑꯗꯣ ꯂꯤꯂꯤ, ꯑꯩꯅ ꯁꯤꯗ ꯂꯥꯛꯏꯁꯤ ꯃꯔꯨ ꯑꯣꯏꯅ ꯕꯦꯝꯕꯦꯝꯒ ꯋꯥꯔꯤ ꯁꯥꯟꯅꯒꯦꯅ ꯂꯥꯛꯄꯅꯤ꯫ ꯃꯥꯅ ꯑꯩꯉꯣꯟꯗ ꯁꯥꯎꯔꯤꯁꯤ ꯀꯩꯒꯤꯅꯣ? ꯅꯍꯥꯟꯗꯒꯤ ꯑꯩꯅ ꯐꯣꯟ ꯇꯧꯕꯁꯨ ꯃꯥ ꯁꯨꯡꯄꯥꯏ ꯄꯥꯏꯗꯦ꯫ ꯁꯤꯗ ꯂꯥꯛꯀꯗꯕꯁꯨ ꯑꯩ ꯍꯟꯗꯛꯇꯤ ꯊꯕꯛꯁꯦ ꯈꯔ ꯆꯤꯜꯂꯤ꯫ ꯉꯁꯤ ꯈꯔ ꯀꯣꯝꯕꯁꯤꯗ ꯑꯩ ꯃꯥꯒꯤ ꯃꯅꯥꯛꯇ ꯃꯥꯒ ꯋꯥꯔꯤ ꯑꯝꯇ ꯁꯥꯟꯅꯒꯦꯅ ꯂꯥꯛꯏꯅꯦ꯫" "ꯆꯨꯝꯃꯦ ꯗꯥ ꯃꯥꯂꯦꯝ, ꯏꯔꯩꯅꯨꯁꯦ ꯅꯪꯉꯣꯟꯗ ꯌꯥꯝ ꯁꯥꯎꯕꯅꯤ꯫" "ꯑꯗꯣ ꯃꯥꯅ ꯁꯥꯎꯔꯤꯁꯦ ꯀꯩ ꯃꯔꯝꯒꯤꯅꯣꯕ, ꯅꯪ ꯈꯪꯕ꯭ꯔꯣ?" "ꯈꯪꯉꯤ꯫ ꯅꯍꯥꯟ ꯃꯐꯝꯁꯤꯗ ꯅꯨꯄꯤ ꯑꯃ ꯂꯥꯛꯑꯒ ꯗꯥ ꯃꯥꯂꯦꯝꯒꯤ ꯃꯔꯝꯗꯁꯨ ꯈꯔ ꯍꯥꯏꯔꯒ ꯏꯔꯩꯅꯨꯗ ꯉꯥꯡꯂꯝꯃ ꯃꯥꯜꯂꯤ꯫ ꯑꯗꯨꯒꯤ ꯏꯔꯩꯅꯨꯁꯦ ꯌꯥꯝ ꯅꯨꯡꯉꯥꯏꯇꯕꯅꯤ꯫ ꯅꯨꯄꯤꯗꯣ ꯗꯗꯥꯒꯁꯨ ꯍꯥꯟꯅ ꯈꯪꯅꯕ ꯅꯨꯄꯤ ꯑꯣꯏꯔ ꯃꯥꯜꯂꯤ꯫" ꯂꯤꯂꯤꯒꯤ ꯋꯥꯗꯨ ꯇꯥꯔꯒ ꯃꯥꯂꯦꯝ ꯄꯤꯁꯨꯝ ꯑꯅꯤꯗꯨ ꯈꯪꯁꯨꯛ ꯁꯨꯛꯆꯤꯟꯅꯩ꯫ "ꯀꯔꯤ? ꯑꯩꯒ ꯍꯥꯟꯅ ꯈꯪꯅꯕ ꯅꯨꯄꯤ? ꯀꯅꯥ? ꯂꯤꯂꯤ, ꯅꯨꯄꯤꯗꯨ ꯀꯅꯥꯅꯣ? ꯃꯃꯤꯡꯒ ꯈꯪꯍꯧꯕ꯭ꯔꯥꯕ?" ꯂꯤꯂꯤ ꯍꯥꯟꯅ ꯈꯪꯕꯅꯤꯅ ꯑꯗꯨꯝ ꯂꯥꯏꯅ ꯍꯥꯏꯔꯛꯏ꯫ "ꯗꯥ, ꯅꯍꯥꯟ ꯅꯣꯡꯃ ꯃꯐꯝꯁꯤꯗ ꯅꯨꯄꯤ ꯑꯃ ꯅꯨꯄꯥ ꯑꯃꯒ ꯗꯥꯒꯤ ꯅꯥꯀꯟꯗ ꯐꯝꯃꯒ ꯋꯥꯔꯤꯗꯤ ꯇꯧꯔꯒ ꯂꯩꯕꯅꯤꯅꯦ꯫ ꯗꯗꯥ ꯅꯤꯡꯁꯤꯡꯂꯤꯕ꯭ꯔꯥ ꯈꯪꯗꯦꯀꯣ꯫ ꯃꯁꯝ ꯇꯦꯟꯅ ꯀꯛꯄꯤ, ꯀꯨꯆꯨ ꯉꯧꯔꯣ ꯉꯧꯕꯤ, ꯃꯁꯛꯁꯨ ꯌꯥꯝ ꯐꯖꯕꯅꯤꯅꯦ꯫" ꯂꯤꯂꯤꯅ ꯈꯔ ꯍꯥꯏꯔꯛꯄꯗ ꯃꯥꯂꯦꯝ ꯚꯥꯞ ꯑꯗꯨꯝ ꯇꯥꯈ꯭ꯔꯦ꯫ "ꯑꯣ, ꯑꯩ ꯈꯪꯉꯦ ꯂꯤꯂꯤ꯫ ꯆꯨꯝꯃꯤ, ꯃꯥ ꯑꯩꯒ ꯍꯥꯟꯅ ꯈꯪꯅꯔꯝꯃꯤ꯫ ꯑꯗꯨꯕꯨ ꯍꯧꯖꯤꯛꯇꯤ ꯃꯥꯒ ꯑꯩꯒ ꯃꯔꯤ ꯑꯝꯇ ꯂꯩꯅꯗꯦ꯫ ꯕꯦꯝꯕꯦꯝꯅ ꯑꯩꯉꯣꯟꯗ ꯈꯜꯂꯤꯗꯨꯗꯤ ꯌꯥꯝ ꯂꯥꯜꯂꯤ꯫" ꯑꯗꯨꯗ ꯗꯥ ꯃꯥꯂꯦꯝ, "ꯍꯣꯏ, ꯗꯥ ꯃꯥꯂꯦꯝꯅꯕꯨꯗꯤ ꯇꯣꯛꯅꯔꯦꯅ ꯍꯥꯏꯕ, ꯅꯨꯃꯤꯠꯇꯨꯗ ꯅꯨꯄꯤꯗꯨꯅ ꯍꯥꯏꯔꯝꯕꯗꯨꯗꯤ ꯁꯨꯝ ꯑꯩꯃꯛꯁꯨ ꯊꯥꯖꯗꯦ꯫ ꯏꯔꯩꯅꯨꯗꯤ ꯇꯁꯦꯡꯅ ꯌꯥꯝ ꯅꯨꯡꯉꯥꯏꯇ꯭ꯔꯕꯅꯤ꯫ ꯑꯩꯁꯨ ꯀꯔꯤ ꯍꯥꯏꯗꯣꯏꯅꯣ ꯈꯪꯗꯦ, ꯊꯦꯝꯐꯝꯁꯨ ꯈꯪꯗꯗꯅ ꯂꯩꯔꯕꯅꯤ꯫" "ꯆꯨꯝꯃꯤ, ꯅꯣꯏꯅ ꯈꯜꯂꯤꯗꯨꯁꯨ꯫ ꯑꯗꯣ ꯂꯤꯂꯤ, ꯑꯩ ꯃꯥꯒ ꯑꯃꯨꯛꯇꯪ ꯎꯅꯒꯦ꯫ ꯅꯪꯅ ꯈꯔ ꯑꯝꯇ ꯁꯤꯟꯕꯤꯌꯨꯗꯅ꯫ ꯑꯗꯨꯒ ꯑꯁꯦꯡꯕꯁꯤꯡꯗꯣ ꯑꯩ ꯃꯉꯣꯟꯗ ꯂꯣꯏꯅ ꯍꯥꯏꯒꯦꯕ꯫ ꯅꯨꯄꯤꯗꯨꯒ ꯑꯩꯒ ꯃꯔꯤ ꯂꯩꯅꯈꯤꯗꯕ ꯀꯨꯏꯔꯦ꯫ ꯃꯥꯅ ꯀꯔꯤ ꯍꯥꯏꯔꯝꯕꯅꯣ ꯍꯥꯏꯕꯗꯨꯁꯨ ꯑꯩ ꯈꯪꯅꯤꯡꯉꯤ꯫ ꯃꯥꯅ ꯁꯨꯝ ꯁꯥꯎꯔꯒ ꯂꯩꯔꯗꯤ ꯑꯩꯅ ꯀꯃꯥꯏꯅ ꯑꯁꯦꯡꯕꯗꯣ ꯃꯉꯣꯟꯗ ꯈꯪꯍꯟꯗꯣꯏꯅꯣ? ꯑꯗꯨꯅ ꯂꯤꯂꯤ, ꯅꯪꯅ ꯈꯔ ꯐꯅꯕ ꯑꯝꯇ ꯁꯤꯟꯕꯤꯌꯨꯅꯦ꯫" "ꯍꯣꯏ, ꯐꯔꯦ ꯗꯗꯥ꯫ ꯑꯗꯨꯗꯤ ꯉꯥꯏꯍꯥꯛꯇ ꯉꯥꯏꯕꯤꯔꯝꯃꯣꯀꯣ, ꯑꯩ ꯃꯥꯕꯨ ꯌꯥꯅꯕ ꯍꯥꯏꯅꯔꯒ ꯄꯨꯊꯣꯔꯛꯑꯒꯦꯕ꯫" ꯑꯗꯣ ꯍꯥꯏꯔꯝꯂꯒ ꯂꯤꯂꯤ ꯃꯅꯨꯡꯗ ꯊꯨꯅ ꯑꯃꯨꯛ ꯆꯪꯈ꯭ꯔꯦ꯫ ꯂꯥꯏꯖꯅ ꯑꯉꯥꯡꯁꯤꯗ ꯀꯔꯤ ꯀꯔꯤ ꯍꯥꯏꯔꯝꯒꯗꯕꯅꯣ ꯈꯟꯕꯗ ꯃꯥꯂꯦꯝ ꯃꯊ꯭ꯋꯥꯏ ꯋꯥꯔꯦ꯫ ꯂꯥꯏꯖꯒ ꯀꯨꯏꯅ ꯂꯣꯏꯅꯔꯛꯄ ꯃꯤꯁꯛꯅꯤ, ꯑꯗꯨꯅ ꯂꯥꯏꯖꯒꯤ ꯃꯑꯣꯡ ꯃꯇꯧ, ꯃꯔꯝꯆꯠ ꯃꯥꯂꯦꯝꯅ ꯂꯣꯏꯅ ꯈꯪꯉꯤ꯫ ꯂꯥꯏꯖꯅ ꯑꯉꯥꯡꯁꯤꯗ ꯇꯧꯔꯝꯒꯗꯕ ꯃꯑꯣꯡꯁꯨ ꯋꯥꯈꯜꯅ ꯁꯥꯒꯠꯄꯗ ꯑꯗꯨꯝ ꯂꯥꯝꯕ ꯐꯪꯉꯤ꯫ ꯂꯤꯂꯤ ꯃꯅꯨꯡꯗ ꯆꯪꯂꯛꯇꯨꯅ ꯏꯔꯩꯅꯨꯗ ꯊꯦꯝꯂꯔꯤ꯫ ꯃꯥꯂꯦꯝꯒ ꯑꯃꯨꯛꯇꯪ ꯎꯅꯗꯨꯅ ꯆꯝꯊꯣꯛꯅꯧ ꯍꯥꯏꯗꯅ, ꯑꯗꯨꯕꯨ ꯏꯔꯩꯅꯨꯅ ꯌꯥꯗꯦ꯫ "ꯏꯔꯩꯅꯨ, ꯗꯥ ꯃꯥꯂꯦꯝꯅ ꯐꯖꯅ ꯍꯥꯏꯅꯔꯤꯁꯤꯗꯤ꯫ ꯏꯔꯩꯅꯨ, ꯗꯥ ꯃꯥꯂꯦꯝꯅ ꯐꯖꯅ ꯍꯥꯏꯖꯔꯤꯁꯤꯗꯤ꯫ ꯋꯥꯔꯤ ꯄꯨꯝꯕ ꯑꯁꯦꯡꯕꯗꯣ ꯅꯪꯉꯣꯟꯗ ꯍꯥꯏꯒꯦꯅ ꯍꯥꯏꯌꯦꯕ꯫ ꯑꯝꯇꯪ ꯆꯝꯊꯣꯛꯅꯔꯣꯕ, ꯑꯗꯨꯒ ꯀꯔꯤꯅꯣ ꯍꯥꯏꯕꯗꯣ ꯈꯪꯗꯣꯛꯎ꯫ ꯃꯥꯒ ꯋꯥꯔꯤ ꯁꯥꯟꯅꯗ꯭ꯔꯗꯤꯅꯦ, ꯅꯪꯅ ꯅꯨꯡꯉꯥꯏꯇꯅ ꯂꯩꯔꯤꯗꯨꯁꯨ ꯑꯗꯨꯝ ꯂꯩꯔꯅꯤ꯫ ꯑꯗꯨꯅ ꯁꯥꯟꯅꯔꯒ ꯀꯔꯤ ꯀꯔꯤꯅꯣ ꯍꯥꯏꯕꯗꯣ ꯐꯖꯅ ꯍꯥꯏꯅꯕꯅ ꯐꯔꯅꯤꯕ꯫" "ꯂꯤꯂꯤ, ꯑꯩ ꯇꯜꯂꯦꯕ, ꯁꯥꯟꯅꯔꯔꯣꯏ꯫ ꯅꯨꯄꯤꯗꯨꯅ ꯑꯗꯨꯛ ꯊꯤꯅ ꯍꯥꯏꯔꯝꯂꯗꯨꯗ ꯑꯩꯅ ꯃꯣꯟ ꯁꯤꯟꯗꯨꯅ ꯃꯥꯒ ꯋꯥꯔꯤ ꯁꯥꯕ ꯍꯥꯏꯁꯦ ꯑꯩ ꯄꯥꯝꯗ꯭ꯔꯦ꯫" "ꯑꯗꯣ ꯗꯥ ꯃꯥꯂꯦꯝꯅ ꯐꯖꯅ ꯍꯥꯏꯖꯔꯤꯁꯤꯗꯤ, ꯃꯥꯁꯨ ꯑꯁꯦꯡꯕꯗꯣ ꯍꯥꯏꯒꯦ ꯍꯥꯏꯔꯤꯁꯤꯗꯤ꯫ ꯏꯔꯩꯅꯨ, ꯑꯩꯅ ꯍꯥꯏꯕ ꯏꯜꯂꯨ꯫ ꯗꯥ ꯃꯥꯂꯦꯝꯒ ꯋꯥꯔꯤ ꯑꯝꯇ ꯁꯥꯗꯣꯛꯅꯧꯕ꯫ ꯑꯗꯨꯒ ꯅꯪꯅ ꯃꯥꯒ ꯂꯣꯏꯅꯕ ꯄꯥꯝꯂꯁꯨ ꯄꯥꯝꯗ꯭ꯔꯁꯨ ꯅꯪꯒꯤ ꯑꯄꯥꯝꯕ ꯐꯤꯔꯦꯞꯇꯣ ꯂꯦꯞꯄꯨ꯫ ꯅꯪ ꯃꯥꯒ ꯑꯝꯇꯪꯗꯤ ꯎꯅꯊꯣꯛꯎ꯫" ꯅꯨꯡꯁꯤꯔꯨꯕꯗꯤ ꯀꯧꯕꯅꯤꯅ ꯏꯔꯩꯅꯨ ꯇꯨꯃꯤꯟꯅ ꯂꯩ, ꯀꯩꯁꯨ ꯈꯨꯝꯂꯛꯇꯦ꯫ ꯑꯃꯨꯛꯁꯨ ꯋꯥꯔꯤ ꯁꯥꯟꯅꯅꯤꯡꯉꯤ ꯃꯥꯂꯦꯝꯒ꯫ ꯀꯔꯤꯒꯤꯗꯤ ꯁꯥꯟꯅꯅꯤꯡꯂꯣꯏ? ꯂꯤꯂꯤꯗꯨ ꯏꯔꯩꯅꯨꯗ ꯇꯨꯃꯤꯟ ꯂꯩꯈꯤꯕꯗꯨꯗ ꯑꯃꯨꯛꯀ ꯍꯥꯏꯖꯤꯜꯂꯛꯏ꯫ "ꯌꯥꯔꯣꯀꯣ, ꯅꯣꯏ ꯑꯅꯤ ꯊꯕꯛ ꯃꯇꯝꯁꯨ ꯂꯣꯏꯁꯤꯜꯂꯛꯑꯕꯅꯤꯅ ꯋꯥꯔꯤꯗꯣ ꯀꯗꯥꯏꯗꯅꯣꯃ ꯁꯥꯟꯅꯊꯣꯛꯎꯔꯣ, ꯑꯩ ꯍꯥꯏꯕꯤꯔꯒꯦ꯫" "ꯃꯤꯁꯨ ꯆꯤꯟꯈꯠꯂꯛꯑꯦ, ꯌꯥꯕꯨ ꯌꯥꯒꯗ꯭ꯔꯣ?" "ꯌꯥꯅꯤ, ꯆꯠꯂꯣ, ꯐꯤꯔꯣꯜꯗꯣ ꯍꯣꯡꯉꯨꯔꯣꯕ꯫ ꯑꯩ ꯗꯥ ꯃꯥꯂꯦꯝꯒꯤ ꯃꯅꯥꯛꯇ ꯍꯥꯏꯔꯝꯃꯒꯦ, ꯅꯪ ꯐꯤꯔꯣꯜ ꯍꯣꯡꯕ ꯂꯣꯏꯔꯒ ꯊꯣꯛꯂꯛꯑꯣ꯫ ꯆꯠꯂꯣ, ꯊꯨꯔꯣꯕ꯫" ꯏꯔꯩꯅꯨꯗꯨ ꯆꯪꯈ꯭ꯔꯦ ꯃꯥꯒꯤ ꯂꯣꯀꯔꯒꯤ ꯃꯅꯥꯛꯇ ꯃꯐꯤ ꯃꯔꯣꯜꯗꯣ ꯍꯣꯡꯕ꯫ ꯂꯤꯂꯤꯁꯨ ꯊꯣꯛꯂꯛꯏ ꯃꯥꯂꯦꯝꯒꯤ ꯃꯅꯥꯛꯇ ꯑꯃꯨꯛ꯫ ꯃꯥꯂꯦꯝꯒꯤ ꯃꯅꯥꯛꯇ ꯆꯪꯁꯤꯜꯂꯤ꯫ "ꯂꯤꯂꯤ, ꯃꯥ ꯀꯩ ꯍꯥꯏꯍꯧꯔꯒꯦ?" "ꯃꯥ ꯊꯣꯛꯂꯛꯑꯅꯤ꯫ ꯑꯗꯣ ꯗꯥ ꯃꯥꯂꯦꯝ, ꯑꯁꯦꯡꯕꯁꯤꯡꯗꯣ ꯐꯖꯅ ꯍꯥꯏꯕꯤꯌꯨꯀꯣ꯫ ꯃꯥꯗꯤ ꯃꯄꯤ ꯌꯥꯝ ꯅꯧꯒꯟꯕꯅꯤ꯫ ꯁꯤ ꯐꯥꯎꯗ ꯑꯩꯅ ꯃꯉꯣꯟꯗ ꯗꯥ ꯃꯥꯂꯦꯝꯒ ꯎꯅꯧꯅ ꯍꯥꯏꯖꯕ ꯌꯥꯕ ꯍꯥꯏꯖꯔꯒꯅꯦ, ꯃꯥꯅ ꯌꯥꯔꯛꯏꯅꯤ꯫" "ꯍꯣꯏ, ꯑꯁꯦꯡꯕꯁꯤꯡꯗꯣ ꯑꯩ ꯃꯉꯣꯟꯗ ꯂꯣꯏꯅ ꯍꯥꯏꯒꯦ꯫ ꯑꯗꯣ, thank you, ꯂꯤꯂꯤ꯫" ꯂꯤꯂꯤ ꯅꯣꯛꯐꯦꯠ ꯇꯧꯏ꯫ ꯏꯔꯩꯅꯨꯗꯨ ꯃꯐꯤ ꯃꯔꯣꯜ ꯍꯣꯡꯕ ꯂꯣꯏꯔꯒ ꯊꯣꯛꯂꯛꯏ꯫ ꯏꯔꯩꯅꯨ ꯊꯣꯛꯂꯛꯄꯗꯨꯗ ꯃꯥꯂꯦꯝꯗꯨ ꯐꯝꯂꯝꯕꯗꯒꯤ ꯇꯞꯅ ꯍꯧꯒꯠꯂꯛꯏ꯫ ꯏꯔꯩꯅꯨ ꯀꯩꯁꯨ ꯍꯥꯏꯔꯝꯗ ꯃꯄꯥꯟꯗ ꯒꯝ ꯒꯝ ꯑꯗꯨꯝ ꯊꯣꯛꯈ꯭ꯔꯦ꯫ ꯃꯥꯂꯦꯝꯅ, "ꯑꯗꯨꯗꯤ ꯂꯤꯂꯤ, ꯊꯣꯛꯈ꯭ꯔꯒꯦꯀꯣ꯫" "ꯍꯣꯏ ꯗꯥ ꯃꯥꯂꯦꯝ, ꯂꯩꯍꯧꯔꯒꯦ, ꯐꯖꯅ ꯁꯥꯟꯅꯔꯣ꯫" ꯃꯥꯂꯦꯝꯗꯨ ꯊꯣꯛꯂꯛꯏ꯫ ꯏꯔꯩꯅꯨꯗꯨ ꯇꯨꯃꯤꯟ ꯂꯦꯞꯇꯨꯅ ꯂꯩꯔꯝꯃꯤ꯫ ꯏꯔꯩꯅꯨꯒꯤ ꯃꯅꯥꯛꯇ ꯇꯞꯅ ꯆꯪꯁꯤꯜꯂꯤ꯫ "ꯁ꯭ꯋꯥꯏꯗꯗꯤ ꯅꯨꯡꯉꯥꯏꯇ꯭ꯔꯦ꯫ ꯄꯪꯂꯥꯞ ꯂꯥꯞꯇ꯭ꯔꯁꯨ ꯈꯤꯇꯪ ꯏꯪꯕ ꯖꯒꯥ ꯑꯝꯗ ꯐꯖꯅ ꯋꯥꯔꯤ ꯁꯥꯔꯨꯁꯤ꯫ ꯑꯩꯒꯤ ꯒꯥꯔꯤꯁꯤꯗ ꯂꯩꯔꯦ꯫" ꯏꯔꯩꯅꯨ ꯃꯤꯠꯆꯤꯅ ꯍꯥꯏꯐꯦꯠ ꯃꯥꯂꯦꯝꯗ ꯌꯦꯡꯂꯝꯃꯤ, ꯑꯗꯨꯒ ꯀꯩꯁꯨ ꯍꯥꯏꯔꯝꯗꯅ ꯐꯦꯠ ꯂꯥꯎꯗꯨꯅ ꯒꯥꯔꯤ ꯃꯅꯥꯛꯇꯨꯗ ꯆꯠꯈꯤ꯫ ꯒꯝ ꯒꯝ ꯆꯠꯇꯨꯅ ꯒꯥꯔꯤꯗꯨꯗ ꯀꯥꯈꯠꯈ꯭ꯔꯦ꯫ ꯃꯑꯣꯡꯗꯨꯗ ꯃꯥꯂꯦꯝꯗ ꯅꯣꯛꯃꯤ ꯅꯣꯛꯃꯤ ꯇꯧꯏ꯫ ꯅꯣꯛꯅꯤꯡꯂꯨꯔꯦ, ꯁꯥꯎꯔꯤꯅꯤ ꯀꯥꯏꯅ ꯄꯩꯕꯗꯨꯗ꯫ ꯃꯥꯁꯨ ꯒꯥꯔꯤꯗ ꯀꯥꯈꯠꯂꯦ, ꯑꯗꯨꯒ ꯒꯥꯔꯤꯗꯨ ꯊꯧꯗꯣꯛꯇꯨꯅ ꯂꯥꯛꯏ꯫ ꯒꯥꯔꯤ ꯃꯅꯨꯡꯗ ꯑꯅꯤꯗꯨ ꯋꯥ ꯑꯃꯠꯇ ꯉꯥꯡꯅꯗꯦ꯫ ꯃꯤꯅꯠ 10ꯃꯨꯛ ꯊꯧꯔꯛꯑꯒ ꯂꯝꯍꯥꯡ ꯑꯣꯏꯅ ꯇꯧꯕ ꯖꯒꯥꯗꯨꯗ ꯒꯥꯔꯤꯗꯨ ꯇꯞꯅ ꯈꯥꯝꯃꯤ꯫ "ꯀꯨꯝꯊꯔꯣ, ꯁꯤꯗ ꯉꯥꯏꯍꯥꯛꯇꯪ ꯋꯥꯔꯤ ꯁꯥꯁꯤ꯫" ꯏꯔꯩꯅꯨ ꯀꯩꯁꯨ ꯈꯨꯝꯗꯦ, ꯒꯥꯔꯤꯒꯤ ꯊꯣꯡꯗꯣ ꯍꯥꯡꯗꯨꯅ ꯇꯞꯅ ꯀꯨꯝꯊꯩ꯫ ꯃꯥꯂꯦꯝꯁꯨ ꯀꯨꯝꯊꯔꯛꯇꯨꯅ ꯂꯦꯞꯄꯤ꯫ ꯏꯔꯩꯅꯨ ꯇꯨꯃꯤꯟ ꯁꯨꯝ ꯂꯦꯞꯇꯨꯅ ꯑꯍꯥꯡꯕ ꯃꯥꯂꯪꯗ ꯌꯦꯡꯗꯨꯅ ꯂꯩ꯫ ꯃꯥꯂꯦꯝ ꯏꯔꯩꯅꯨꯗ ꯌꯥꯝ ꯃꯨꯟꯅ ꯌꯦꯡꯉꯤ꯫ ꯏꯔꯩꯅꯨꯕꯨ ꯎꯖꯔꯒ ꯊꯃꯣꯏꯗ ꯅꯨꯡꯁꯤꯕꯒꯤ ꯆꯣꯡꯂꯛꯂꯤꯕ ꯏꯍꯨꯜꯗꯨ ꯇꯞꯅ ꯐꯥꯊꯖꯅꯕ ꯍꯣꯠꯅꯖꯩ꯫ ꯈꯣꯡꯒ꯭ꯔꯥꯎꯒꯤ ꯄꯣꯀꯦꯠ ꯑꯅꯤꯗꯨ ꯍꯨꯝꯗꯨꯅ ꯃꯈꯣꯡ ꯑꯅꯤꯗꯨ ꯇꯞꯅ ꯇꯞꯅ ꯊꯥꯡꯗꯨꯅ ꯏꯔꯩꯅꯨꯒꯤ ꯃꯅꯥꯛꯇ ꯆꯪꯁꯤꯟꯗꯨꯅ ꯃꯥꯒꯤ ꯅꯥꯀꯟꯗ ꯇꯞꯅ ꯂꯦꯞꯄꯤ꯫ ꯑꯗꯨꯒ ꯁꯣꯔ ꯑꯃ ꯇꯞꯅ ꯍꯣꯟꯗꯣꯛꯏ꯫ "ꯕꯦꯝꯕꯦꯝ, ꯅꯪꯅ ꯑꯩꯉꯣꯟꯗ ꯋꯥꯔꯧꯔꯤꯁꯤ ꯀꯩꯒꯤꯅꯣ? ꯅꯪꯅ ꯈꯜꯂꯤꯕꯗꯨ ꯇꯥꯝꯆꯥꯗ ꯍꯥꯏꯌꯨ꯫ ꯅꯪꯅ ꯅꯨꯡꯉꯥꯏꯇ꯭ꯔꯤꯁꯦ ꯀꯩꯅꯣ?" ꯏꯔꯩꯅꯨ ꯈꯨꯝꯗꯦ, ꯇꯨꯃꯤꯟ ꯂꯩ꯫ "ꯑꯩꯅ ꯍꯪꯉꯤꯁꯤ ꯈꯨꯝꯃꯨ꯫" ꯏꯔꯩꯅꯨ ꯍꯟꯗꯛꯁꯨ ꯈꯨꯝꯗꯦ, ꯑꯅꯝ ꯀꯟꯁꯤꯟꯗꯨꯅ ꯇꯨꯃꯤꯟ ꯂꯩ꯫ "ꯈꯨꯝꯃꯔꯣꯏ ꯍꯥꯏꯔꯣ? ꯑꯅꯝ ꯀꯟꯒꯅꯨꯗ꯫ ꯅꯪꯅ ꯅꯨꯡꯉꯥꯏꯇ꯭ꯔꯤꯁꯦ ꯀꯩꯅꯣ ꯍꯥꯏꯔꯛꯑꯣ ꯍꯥꯏꯕꯅꯤ꯫ ꯂꯥꯏꯖꯅ ꯅꯪꯉꯣꯟꯗ ꯀꯩ ꯀꯩ ꯍꯥꯏꯔꯝꯃꯦ ꯍꯥꯏꯕꯅꯣ?" ꯏꯔꯩꯅꯨꯗꯣ ꯍꯟꯗꯛꯇꯤ ꯈꯨꯝꯂꯛꯏ, ꯑꯗꯨꯁꯨ ꯌꯥꯝ ꯇꯦꯟꯕ ꯄꯥꯎꯈꯨꯝ꯫ "ꯈꯪꯗꯦ꯫" "ꯍꯩꯃꯥ, ꯃꯤꯅ ꯍꯪꯉꯤꯕ ꯋꯥꯍꯪꯁꯤꯒꯤ ꯄꯥꯎꯈꯨꯝꯗꯨꯗꯤ ꯏꯔꯦꯟꯖꯅ ꯄꯤꯌꯨꯗꯅ ꯅꯪꯁꯨ꯫ ꯅꯪꯅ ꯐꯖꯅ ꯍꯥꯏꯗ꯭ꯔꯗꯤ ꯑꯩ ꯀꯃꯥꯏꯅ ꯄ꯭ꯔꯣꯕ꯭ꯂꯦꯝꯁꯦ ꯁꯣꯜꯕ ꯇꯧꯗꯣꯏꯕ? ꯂꯥꯏꯖꯅ ꯅꯪꯉꯣꯟꯗ ꯀꯔꯤ ꯍꯥꯏꯔꯛꯑꯦ ꯍꯥꯏꯕꯅꯣꯕ? ꯑꯩ ꯃꯥꯒ ꯃꯔꯤ ꯂꯩꯅꯈꯤꯗꯕ ꯀꯨꯏꯔꯦ꯫" "ꯇꯥꯝꯆꯥꯅ ꯃꯔꯤ ꯂꯩꯅꯗꯦ ꯍꯥꯏꯔꯒ ꯑꯩꯅ ꯍꯦꯛꯇ ꯊꯥꯖꯒꯗ꯭ꯔꯣ? ꯅꯨꯄꯤꯗꯨꯅ ꯇꯥꯝꯆꯥꯒꯤꯗꯃꯛ ꯑꯗꯨꯛ ꯊꯤꯅ ꯑꯩꯉꯣꯟꯗ ꯍꯥꯏꯔꯝꯂꯗꯨꯗ ꯑꯩꯅ ꯑꯃꯨꯛ ꯀꯃꯥꯏꯅ ꯊꯥꯖꯧ ꯍꯥꯏꯕꯅꯣ? ꯅꯨꯄꯤ ꯈꯪꯅꯕ ꯂꯩꯅ ꯂꯩꯅ ꯀꯩꯒꯤ ꯇꯥꯝꯆꯥꯅ ꯑꯩꯉꯣꯟꯗ ꯑꯃꯨꯛ ꯀꯥꯏꯍꯧꯕꯤꯔꯤꯅꯣ? ꯃꯥꯒ ꯅꯨꯡꯁꯤꯅꯕ ꯑꯣꯏꯔꯗꯤ ꯇꯥꯝꯆꯥ, ꯃꯥꯒ ꯑꯗꯨꯝ ꯅꯨꯡꯁꯤꯅꯕꯤꯌꯨ꯫ ꯑꯩꯉꯣꯟꯗ ꯀꯥꯏꯍꯧꯕꯤꯒꯅꯨ꯫ ꯑꯩ ꯇꯨꯃꯤꯟꯅ ꯑꯗꯨꯝ ꯂꯩꯖꯈꯤꯒꯦ꯫" "ꯕꯦꯝꯕꯦꯝ, ꯑꯩꯅ ꯍꯥꯏꯁꯦ ꯊꯥꯖꯔꯔꯣꯏ ꯍꯥꯏꯔꯣ ꯅꯪ? ꯂꯥꯏꯖꯗꯣ ꯑꯩꯒ ꯄꯥꯎ ꯐꯥꯎꯅꯈꯤꯗꯕ ꯀꯨꯏꯔꯦ꯫ ꯍꯣꯏ, ꯃꯥ ꯑꯩꯒ ꯀꯨꯏꯅ ꯅꯨꯡꯁꯤꯅꯔꯝꯕ ꯅꯨꯄꯤꯅꯤ꯫ ꯑꯗꯨꯕꯨ ꯃꯥꯅ ꯑꯍꯦꯟꯕ ꯄꯥꯝꯗꯨꯅ ꯆꯠꯆꯈꯤꯕꯅꯤ꯫ ꯃꯗꯨꯗꯒꯤ ꯑꯩ ꯃꯥꯒ ꯑꯃꯨꯛ ꯍꯟꯅ ꯍꯟꯖꯤꯟꯅꯗꯨꯅ ꯄꯥꯎꯁꯨ ꯐꯥꯎꯅꯈꯤꯗ꯭ꯔꯦ꯫ ꯑꯗꯨꯒ ꯃꯥꯅ ꯅꯪꯉꯣꯟꯗ ꯍꯥꯏꯔꯝꯃꯤꯗꯨꯁꯨ ꯀꯩꯒꯤꯅꯣ ꯑꯩ ꯈꯪꯗꯦ꯫ ꯑꯗꯨꯒ ꯑꯃꯅ, ꯅꯍꯥꯟ ꯅꯣꯡꯃ ꯃꯥꯒ ꯐꯝꯃꯤꯟꯅꯕ ꯅꯨꯄꯥꯗꯣ ꯃꯥꯒꯤ ꯕꯣꯏꯐ꯭ꯔꯦꯟꯅꯤ꯫" ꯏꯔꯩꯅꯨ ꯇꯨꯃꯤꯟꯅ ꯃꯇꯣꯝꯇ ꯃꯨꯔꯨꯝ ꯃꯨꯔꯨꯝ ꯁꯣꯟꯖꯩ꯫ ꯃꯥꯂꯦꯝꯅ ꯍꯥꯏꯕꯒ ꯇꯥꯕ ꯅꯠꯇꯦ꯫ ꯃꯤꯅ ꯅꯨꯡꯁꯤꯅꯩ ꯍꯥꯏꯔꯝꯂꯒ ꯑꯩꯅ ꯑꯁꯨꯛ ꯌꯥꯝꯅ ꯁꯥꯎꯅꯤꯡꯉꯨꯔꯤꯁꯤꯅ ꯀꯩꯒꯤꯅꯣ ꯈꯪꯗꯦ꯫ ꯑꯩꯒ ꯃꯥꯒ ꯅꯨꯡꯁꯤꯅꯕꯁꯨ ꯅꯠꯇꯦ꯫ ꯑꯩꯁꯦ ꯏꯀꯥꯏꯕ ꯈꯪꯗꯕꯤ ꯇꯥꯔꯗ꯭ꯔꯥ ꯈꯪꯗꯦꯗ꯫ ꯃꯥꯅꯗꯤ ꯇꯥꯔꯣꯏꯅ ꯁꯣꯟꯖꯔꯤꯕꯅꯤ꯫ ꯃꯥꯂꯦꯝꯅ ꯁꯤꯠ ꯅꯥꯟꯅ ꯇꯥꯔꯤ꯫ ꯃꯥꯂꯦꯝ ꯅꯣꯛꯅꯤꯡꯕ ꯈꯥꯡꯉꯤ꯫ ꯑꯉꯥꯡꯒ ꯑꯣꯏꯕꯒ ꯈꯜꯂꯝꯒꯗꯕ ꯋꯥꯈꯜꯗꯣ ꯃꯥꯂꯦꯝꯅ ꯍꯣꯇ꯭ꯔꯣꯡ ꯍꯣꯅ ꯎꯏ꯫ ꯑꯩꯅ ꯍꯥꯏꯁꯦ ꯊꯥꯖꯔꯕꯣ, ꯊꯥꯖꯗ꯭ꯔꯤꯕꯣ ꯅꯪꯕꯣ? ꯈꯪꯗꯦ꯫ ꯀꯩꯒꯤ ꯈꯪꯗ꯭ꯔꯤꯕ? ꯅꯪꯅ ꯈꯪꯗ꯭ꯔꯗꯤ ꯀꯃꯥꯏ ꯇꯧꯗꯣꯏꯕ? ꯐꯥꯒꯤ ꯅꯠꯇꯦ, ꯍꯥꯏꯔꯛꯑꯣ꯫ ꯑꯩ ꯊꯥꯖꯔꯕꯣꯕ, ꯊꯥꯖꯗ꯭ꯔꯤꯕꯣ? ꯑꯩꯅ ꯐꯣꯟ ꯇꯧꯕ ꯄꯥꯏꯔꯗ꯭ꯔꯣ ꯅꯪ? ꯊꯥꯖꯗꯦ, ꯄꯥꯏꯔꯣꯏ꯫ ꯃꯥꯂꯦꯝ ꯏꯔꯩꯅꯨꯗ ꯐꯠ ꯌꯦꯡꯉꯤ꯫ ꯐꯔꯦ, ꯐꯔꯦ꯫ ꯅꯪꯅ ꯊꯥꯖꯗ꯭ꯔꯕꯅꯤꯅ ꯅꯪꯅ ꯊꯥꯖꯅꯕ ꯇꯧ ꯇꯥꯔꯦꯗꯅ꯫ ꯁꯤ ꯍꯥꯏꯔꯒ ꯃꯥꯒꯤ ꯄꯣꯀꯦꯠꯇꯒꯤ ꯐꯣꯟ ꯂꯧꯊꯣꯔꯛꯏ꯫ ꯑꯗꯨꯒ ꯂꯥꯏꯖꯒꯤ ꯅꯝꯕꯔꯗꯨꯗ ꯀꯣꯜ ꯇꯧꯁꯤꯜꯂꯤ ꯊꯨꯅ ꯑꯗꯨꯝ꯫ ꯅꯝꯕꯔꯗꯨ ꯁꯦꯚꯇꯤ ꯇꯧꯗꯦ, ꯍꯥꯟꯅ ꯕ꯭ꯂꯣꯛ ꯅꯨꯡꯁꯨ ꯂꯣꯏꯅ ꯄꯤꯔꯨꯔꯕꯅꯤ꯫ ꯑꯗꯨꯕꯨ ꯂꯥꯏꯖꯒꯤ ꯅꯝꯕꯔꯗꯨꯗꯤ ꯃꯥꯂꯦꯝꯅ ꯆꯤꯟꯐꯥꯁꯨ ꯄꯨꯏ꯫ ꯕ꯭ꯂꯣꯛ ꯂꯤꯁꯇꯁꯨ ꯌꯥꯎꯕꯗꯨꯗꯒꯤ ꯇꯧꯕꯅꯤ꯫ ꯔꯤꯡ ꯑꯍꯨꯝ ꯃꯔꯤ ꯆꯠꯄꯒ ꯐꯣꯟꯗꯨ ꯑꯗꯨꯝ ꯄꯥꯏꯈꯠꯂꯛꯏ꯫ ꯐꯣꯟꯗꯨ ꯄꯥꯏꯈꯠꯂꯛꯄꯒ ꯂꯥꯎꯗ ꯊꯥꯗꯣꯛꯇꯨꯅ ꯏꯔꯩꯅꯨꯕꯨ ꯇꯥꯍꯜꯂꯤ꯫ ꯃꯥꯂꯦꯝꯅ, "ꯍꯜꯂꯣ? ꯍꯜꯂꯣ? ꯃꯥꯂꯦꯝ? ꯃꯥꯂꯦꯝ ꯅꯠꯇ꯭ꯔꯣ? ꯇꯥꯏꯌꯦ꯫" "ꯑꯣ, ꯑꯩꯁꯦ ꯂꯥꯏꯖ ꯅꯉꯣꯟꯗ ꯀꯩꯅꯣꯝꯇ ꯍꯥꯏꯒꯦꯅ ꯐꯣꯟꯁꯦ ꯇꯧꯔꯛꯏꯅꯦ꯫" ꯃꯥꯂꯦꯝꯅ ꯋꯥ ꯍꯧꯗꯣꯛꯇ꯭ꯔꯤꯉꯩ ꯂꯥꯏꯖꯗꯣ ꯃꯉꯣꯟꯗ ꯀꯩꯅꯣꯝꯃ ꯍꯥꯏꯅꯤꯡꯕꯒꯤ ꯃꯑꯣꯡꯗ ꯍꯥꯏꯔꯛꯏ꯫ "ꯃꯥꯂꯦꯝ, ꯑꯩꯁꯦ ꯅꯉꯣꯟꯗ ꯀꯣꯜ ꯇꯧꯅꯤꯡ ꯇꯧꯅꯤꯡ ꯇꯧꯕ ꯉꯝꯗ ꯂꯩꯔꯤꯅꯤ꯫ ꯋꯥꯁꯦ ꯑꯩ ꯀꯩ ꯍꯥꯏꯅ ꯍꯥꯏꯗꯣꯏꯅꯣ ꯈꯪꯗꯦ꯫ ꯑꯗꯣ ꯅꯪꯒ ꯍꯥꯟꯅꯒꯨꯝ..." ꯑꯗꯨꯕꯨ ꯂꯥꯏꯖꯒꯤ ꯋꯥꯗꯨ ꯂꯣꯏꯗ꯭ꯔꯤꯉꯩ ꯃꯥꯂꯦꯝꯅ ꯃꯔꯛ ꯐꯠ ꯑꯗꯨꯝ ꯊꯠꯈ꯭ꯔꯦ꯫ "ꯑꯩꯒꯤꯁꯤ ꯂꯥꯏꯖ ꯅꯉꯣꯟꯗ ꯀꯩꯅꯣꯝꯇ ꯍꯥꯏꯒꯦꯅ ꯐꯣꯟꯁꯦ ꯇꯧꯔꯛꯄꯅꯤꯅꯦ꯫ ꯅꯍꯥꯟ ꯅꯣꯡꯃ ꯅꯪꯅ ꯕꯦꯝꯕꯦꯝꯗ ꯀꯔꯤ ꯀꯔꯤꯅꯣ ꯈꯔ ꯍꯥꯏꯔꯝꯕ ꯃꯥꯜꯂꯦꯅꯦ꯫" ꯁꯤ ꯍꯥꯏꯔꯛꯄꯗ ꯂꯥꯏꯖ ꯋꯥ ꯉꯥꯡꯂꯝꯕꯗꯨ ꯆꯞ ꯂꯦꯞꯄꯤ꯫ "ꯀꯩꯀꯩ ꯍꯥꯏꯔꯝꯃꯒꯦ ꯅꯪꯕꯨ ꯑꯉꯥꯡꯗꯨꯗ?" ꯂꯥꯏꯖ ꯑꯦ ꯑꯥ ꯑꯥ ꯇꯧꯏ, ꯂꯂꯠꯁꯨ ꯇꯧꯏ꯫ "ꯀꯩꯁꯨ ꯑꯍꯦꯟꯕ ꯍꯥꯏꯔꯝꯗꯦꯅꯦ ꯑꯩꯗꯤ ꯃꯥꯂꯦꯝ꯫" ꯏꯔꯩꯅꯨ ꯃꯆꯤꯟꯗꯣ ꯄꯩꯊꯣꯛꯂꯒ ꯅꯥꯀꯟꯗ ꯃꯨꯔꯨꯝ ꯃꯨꯔꯨꯝ ꯁꯣꯜꯂꯤ꯫ "ꯀꯌꯥꯗ ꯇꯧ ꯉꯝꯃꯤꯅꯣ ꯌꯦꯡꯉꯨ, ꯊꯤꯅ ꯉꯥꯡꯈꯩ ꯉꯥꯡꯊꯣꯛꯂꯝꯂꯒ꯫" "ꯍꯣꯏ ꯁꯦꯅꯦ, ꯐꯔꯦ ꯂꯥꯏꯖ, ꯅꯪꯅ ꯉꯥꯡꯉꯁꯨ ꯉꯥꯡꯗ꯭ꯔꯁꯨ ꯑꯩ ꯊꯤꯒꯠꯂꯔꯣꯏꯒꯦ꯫ ꯅꯪꯁꯨ ꯅꯪꯒꯤ ꯄꯨꯟꯁꯤꯗ ꯅꯨꯡꯉꯥꯏꯅ ꯂꯩꯖꯔꯣ꯫ ꯅꯪꯒ ꯅꯨꯡꯁꯤꯅꯖꯔꯤꯕ ꯃꯤꯁꯛꯇꯨꯒ ꯐꯖꯅ ꯅꯨꯡꯁꯤꯅꯧ꯫ ꯃꯥꯅ ꯂꯨꯅ ꯇꯧꯕꯤꯕꯁꯨ ꯑꯣꯏꯁꯅꯨ꯫ ꯃꯇꯨꯡ ꯇꯥꯕꯗ ꯕꯦꯝꯕꯦꯝꯗ ꯑꯀꯟꯕ ꯋꯥꯍꯩ ꯋꯥꯇꯥ ꯍꯥꯏꯔꯝꯒꯅꯨ꯫ ꯃꯁꯤꯅ ꯑꯩꯒꯤ ꯄꯔꯁꯣꯅꯦꯜ ꯂꯥꯏꯐ ꯑꯣꯏꯖꯔꯒꯦꯀꯣ꯫ ꯕꯦꯝꯕꯦꯝꯗ ꯁꯤꯡꯅꯔꯛꯄ ꯈꯨꯗꯤꯡ ꯑꯩꯒꯤ ꯃꯥꯌꯣꯛꯇ ꯂꯦꯞꯄꯒ ꯆꯞ ꯃꯥꯟꯅꯩ꯫ ꯃꯁꯤꯃ ꯅꯪꯅ ꯈꯪꯖꯤꯜꯂꯨ꯫ ꯐꯔꯦ ꯐꯔꯦ, ꯐꯣꯟꯁꯤ ꯊꯝꯃꯒꯦ꯫" ꯁꯤ ꯍꯥꯏꯔꯒ ꯂꯥꯏꯖꯒꯤ ꯄꯥꯎꯈꯨꯝ ꯑꯃ ꯇꯥꯗ ꯐꯣꯟꯗꯨ ꯊꯨꯅ ꯀꯛꯊꯠꯂꯤ꯫ ꯑꯗꯨꯒ ꯏꯔꯩꯅꯨꯗ ꯑꯃꯨꯛ ꯑꯣꯟꯁꯤꯜꯂꯤ꯫ "ꯁꯤ ꯑꯣꯏꯔꯦ ꯌꯥꯔꯕꯣ? ꯅꯪ ꯊꯥꯖꯔꯕ꯭ꯔꯥꯕ?" ꯏꯔꯩꯅꯨꯗꯣ ꯍꯧꯖꯤꯛꯇꯗ ꯏꯀꯥꯏꯔꯛꯂ ꯃꯥꯜꯂꯤ, ꯅꯥꯀꯟꯗ ꯂꯩꯊꯣꯛꯇꯨꯅ ꯂꯩ꯫ ꯇꯨꯃꯤꯟ ꯃꯣꯃꯣꯟꯁꯨ ꯅꯣꯛꯏ, ꯏꯔꯩꯅꯨ ꯏꯀꯥꯏꯔꯦ ꯍꯥꯏꯕ ꯃꯥꯂꯦꯝꯁꯨ ꯈꯪꯏ꯫ "ꯕꯦꯝꯕꯦꯝ, ꯕꯦꯝꯕꯦꯝ, ꯇꯥꯕ꯭ꯔꯣꯕ? ꯑꯩꯒꯤ ꯀꯣꯜ ꯄꯥꯏꯔꯗ꯭ꯔꯣ ꯅꯪ? ꯑꯩꯉꯣꯟꯗ ꯁꯥꯎꯔꯤꯕ꯭ꯔꯣ?" ꯏꯀꯥꯏꯕꯒꯤ ꯏꯔꯩꯅꯨꯗꯨ ꯈꯨꯝꯂꯛꯇꯦ꯫ ꯃꯥꯂꯦꯝꯁꯨ ꯑꯅꯝ ꯀꯟꯗꯨꯅ ꯏꯔꯩꯅꯨꯒꯤ ꯃꯥꯡꯗ ꯑꯃꯨꯛ ꯂꯦꯞꯁꯤꯜꯂꯤ꯫ ꯑꯗꯨꯒ ꯏꯔꯩꯅꯨꯗ ꯃꯨꯟꯅ ꯌꯦꯡꯉꯤ꯫ "ꯇꯥꯕ꯭ꯔꯣ? ꯑꯩꯉꯣꯟꯗ ꯁꯥꯎꯔꯤꯕ꯭ꯔꯥꯕ? ꯑꯝꯇ ꯈꯨꯝꯃꯨꯁꯦ꯫ ꯅꯪꯅ ꯁꯥꯎꯕꯁꯦ ꯇꯝꯆꯥ ꯂꯩꯐꯝ ꯈꯪꯗꯦꯕ꯫ ꯁꯥꯎꯔꯤꯕ꯭ꯔꯣ? ꯁꯥꯎꯗ꯭ꯔꯕꯣ?" ꯏꯔꯩꯅꯨ ꯁꯥꯎꯗꯦ ꯍꯥꯏꯕꯒꯨꯝ ꯃꯀꯣꯛꯇꯣ ꯍꯥꯏ꯫ ꯃꯥꯂꯦꯝꯁꯨ ꯒ꯭ꯌꯥꯟ ꯇꯥꯏ꯫ "ꯑꯣ, ꯑꯗꯨꯗꯤ ꯑꯩꯒꯤ ꯀꯣꯜꯗꯤ ꯄꯥꯏꯔꯗ꯭ꯔꯣ?" ꯍꯟꯗꯛꯃꯨꯛꯁꯨ ꯏꯔꯩꯅꯨ ꯃꯀꯣꯛ ꯅꯣꯝꯃꯤ, ꯄꯥꯏꯔꯒꯦ ꯍꯥꯏꯕꯒꯨꯝ꯫ ꯃꯥꯂꯦꯝ ꯔꯥꯁꯤ ꯂꯩꯕ ꯃꯤꯅꯣꯛ ꯑꯃ ꯅꯣꯛꯁꯤꯜꯂꯝꯂꯒ ꯇꯞꯅ ꯃꯃꯥꯏꯗꯨ ꯅꯥꯀꯟꯗ ꯂꯩꯊꯣꯛꯈ꯭ꯔꯦ꯫ "ꯑꯩꯁꯦ ꯅꯪꯉꯣꯟꯗ ꯁꯨꯃꯥꯏꯅ ꯇꯧꯔꯛꯀꯅꯤ ꯍꯥꯏꯕ ꯁꯨꯈꯟ ꯈꯜꯂꯨꯗꯦ꯫ ꯑꯩ ꯍꯥꯟꯅꯒꯨꯝ ꯑꯣꯏꯗ꯭ꯔꯦ꯫ ꯑꯍꯣꯡꯕꯒꯤ ꯑꯍꯣꯡꯕ ꯉꯥꯛꯇ ꯉꯥꯏ꯫ ꯕꯦꯝꯕꯦꯝ, ꯑꯩ ꯅꯪꯕꯨ ꯊꯃꯣꯏ ꯁꯦꯡꯅ ꯅꯨꯡꯁꯤꯔꯨꯔꯦ꯫ ꯅꯪꯕꯨ ꯅꯨꯡꯁꯤꯕꯒꯤ, ꯅꯪꯒꯤꯗꯃꯛ ꯈꯟꯕꯅ ꯑꯩ ꯑꯍꯤꯡꯁꯨ ꯇꯨꯝꯗꯦ꯫ ꯅꯨꯡꯁꯤ ꯅꯨꯡꯁꯤ ꯍꯥꯏꯗꯅ ꯏꯇꯠ ꯇꯠꯇꯅ ꯍꯥꯏꯕꯁꯨ ꯑꯩ ꯄꯥꯝꯗꯦ꯫ ꯅꯨꯡꯁꯤꯕꯗꯤ ꯊꯃꯣꯏꯅꯨꯡꯗ ꯂꯦꯡꯗꯅ ꯂꯩꯁꯅꯨ꯫ ꯑꯗꯨꯕꯨ ꯅꯪꯒꯤꯗꯃꯛ, ꯅꯪꯕꯨ ꯅꯨꯡꯁꯤꯕꯒꯤꯗꯃꯛ ꯑꯩꯒꯤ ꯇꯧꯐꯝ ꯊꯣꯛꯄꯗꯤ ꯂꯣꯏꯅ ꯇꯧꯒꯅꯤ꯫ ꯃꯁꯤꯗ ꯅꯪꯒꯤ ꯑꯌꯥꯕ ꯑꯃ ꯆꯪꯏ꯫ ꯅꯪꯒꯤ ꯑꯌꯥꯕ ꯌꯥꯎꯗꯅ ꯑꯩꯅ ꯇꯧꯅꯤꯡꯂꯕꯁꯨ ꯊꯕꯛ ꯑꯃꯠꯇ ꯃꯥꯏ ꯄꯥꯛꯄ ꯉꯝꯃꯣꯏ꯫ ꯑꯩꯒꯤ ꯊꯃꯣꯏꯁꯤꯒꯤ ꯋꯥꯍꯪꯒꯤ ꯄꯥꯎꯈꯨꯝ ꯑꯩ ꯇꯥꯕ ꯄꯥꯝꯃꯤ, ꯕꯦꯝꯕꯦꯝ꯫" ꯏꯔꯩꯅꯨꯗꯣ ꯍꯟꯗꯛꯇꯤ ꯏꯀꯥꯏꯔꯁꯨ ꯏꯀꯥꯏꯅ ꯇꯞꯅ ꯍꯥꯏꯔꯛꯏ꯫ "ꯑꯃꯨꯛꯇꯪ ꯂꯦꯞꯈꯤꯕ ꯈꯣꯡꯐꯝ ꯑꯩꯗꯤ ꯍꯣꯡꯉꯔꯣꯏ꯫ ꯑꯩꯅ ꯄꯨꯟꯁꯤꯁꯤꯒꯤ ꯑꯣꯏꯅ ꯑꯍꯥꯟꯕ ꯇꯥꯝꯆꯥꯗ ꯍꯥꯏꯈꯤꯕ ꯋꯥꯐꯝꯗꯨꯅ ꯄꯨꯟꯁꯤꯒꯤ ꯑꯔꯣꯏꯕꯁꯨ ꯑꯣꯏꯒꯅꯤ꯫ ꯇꯥꯝꯆꯥꯅ ꯑꯩꯕꯨ ꯃꯤꯔꯥꯏꯕ ꯃꯤꯔꯥꯏꯗꯕꯗꯨꯅ ꯇꯣꯉꯥꯟꯈ꯭ꯔꯒ, ꯑꯩꯒꯤꯗꯤ ꯃꯗꯨꯅ ꯑꯔꯣꯏꯕ ꯑꯔꯦꯞꯄ ꯋꯥꯐꯝꯅꯤ꯫" ꯏꯔꯩꯅꯨꯅ ꯍꯥꯏꯔꯤꯕ ꯋꯥꯐꯝꯁꯤꯗꯁꯨ ꯃꯥꯂꯦꯝꯅ ꯚꯥꯞ ꯇꯥꯔꯤ, ꯉꯁꯤꯗꯤ ꯑꯅꯤꯃꯛ ꯊꯃꯣꯏ ꯑꯅꯤꯗꯨ ꯏꯅꯨꯡ ꯅꯨꯡꯉꯣꯜꯂꯔꯦ, ꯊꯃꯣꯏ ꯑꯅꯤ ꯃꯁꯛ ꯈꯪꯅꯔꯦ꯫ ꯃꯐꯝꯁꯤꯗ ꯃꯈꯣꯏ ꯑꯅꯤ ꯉꯥꯏꯍꯥꯛ ꯋꯥꯔꯤ ꯋꯥꯇꯥꯏ ꯇꯧꯔꯝꯂꯕ ꯃꯇꯨꯡ, ꯊꯦꯡꯖꯤꯜꯂꯛꯂꯦ ꯍꯥꯏꯗꯅ ꯃꯥꯂꯦꯝꯅ ꯏꯔꯩꯅꯨꯕꯨ ꯃꯥꯒꯤ ꯂꯩꯐꯝꯗꯨꯗ ꯑꯃꯨꯛ ꯊꯤꯟꯕꯤꯔꯝꯂꯒ ꯃꯥꯂꯦꯝ ꯆꯠꯈ꯭ꯔꯦ꯫ ꯁꯣꯝꯗꯅ ꯑꯃꯨꯛ ꯀꯝꯗꯧꯔꯤ? ꯐꯣꯟꯗꯨ ꯊꯝꯈꯤꯕꯒ ꯂꯥꯏꯖ ꯃꯃꯤꯠ ꯈꯥꯔꯤ, ꯃꯌꯥ ꯆꯤꯛꯂꯤ꯫ ꯃꯥꯂꯦꯝꯅ ꯑꯗꯨꯝꯅ ꯑꯣꯜꯂꯛꯀꯅꯤ ꯃꯥ ꯁꯨꯛꯈꯟ ꯈꯜꯂꯨꯗꯕꯅꯤ꯫ ꯑꯗꯨꯕꯨ ꯉꯁꯤꯗꯤ ꯈꯪꯍꯧꯗ ꯑꯣꯜꯂꯛꯄꯁꯤꯗ ꯂꯥꯏꯖꯗꯤ ꯂꯩꯐꯝ ꯈꯪꯗ꯭ꯔꯦ꯫ ꯄꯨꯝꯅꯃꯛꯁꯤꯒꯤ ꯍꯧꯔꯛꯐꯝꯗꯤ ꯏꯔꯩꯅꯨꯅꯅꯤ ꯍꯥꯏꯗꯅ ꯏꯔꯩꯅꯨꯗ ꯑꯣꯏꯅ ꯋꯥꯔꯧꯔꯤ, ꯁꯤꯡꯅꯔꯤ꯫ ꯀꯩꯁꯨ ꯂꯩꯇꯕꯤ, ꯃꯄꯥ ꯃꯃꯥ ꯃꯊꯣꯡ ꯈꯪꯗꯕꯤ, ꯃꯐꯝ ꯃꯔꯥꯡꯁꯨ ꯈꯪꯗꯕ ꯄꯨꯟꯁꯤ꯫ ꯅꯪꯒꯤꯗꯃꯛ ꯑꯩꯒꯤ ꯃꯅꯤꯕꯨ ꯅꯪꯅ ꯑꯩꯉꯣꯟꯗꯒꯤ ꯃꯨꯟꯅꯕ ꯍꯣꯠꯅꯕ ꯁꯥꯏ꯫ ꯐꯩ, ꯌꯦꯡꯅꯕ ꯇꯥꯔꯦꯗꯅ꯫ ꯁꯤꯗꯒꯤ ꯑꯩꯅ ꯀꯩꯗꯧꯔꯛꯀꯦ ꯍꯥꯏꯕꯗꯣ, ꯑꯉꯥꯡ ꯇꯧꯉꯝꯕꯤ, ꯅꯪ ꯅꯃꯤꯠ ꯊꯤꯠꯅ ꯌꯦꯡꯉꯨ꯫ ꯂꯥꯏꯖꯒꯤ ꯃꯁꯥꯒꯤ ꯃꯔꯥꯜꯗꯨꯗꯤ ꯃꯥ ꯎꯗꯦ, ꯑꯗꯨꯕꯨ ꯃꯤꯉꯣꯟꯗ ꯑꯣꯏꯅ ꯇꯥꯏꯅꯗꯨꯅ ꯃꯥꯅ ꯃꯤ ꯈꯨꯗꯤꯡꯕꯨ ꯁꯤꯡꯅꯔꯤ ꯃꯤꯀꯨꯞꯁꯤꯗ꯫